ꯑꯍꯥꯟꯕꯗ ꯌꯥꯝꯅ ꯃꯔꯨꯑꯣꯏꯕ ꯄꯥꯎ ꯑꯃ ꯊꯝꯖꯒꯦ꯫ ꯁꯩꯀꯨꯜꯗ ꯌꯣꯠꯀꯤ ꯊꯣꯡ ꯊꯥꯗꯠꯈ꯭ꯔꯦ, ꯄꯣꯄꯤ ꯄꯥꯝꯕꯤꯁꯤꯡ ꯌꯥꯟꯊꯠꯄ ꯂꯥꯛꯇꯅꯕ ꯑꯣꯏꯒꯗ꯭ꯔꯥ? ꯀꯥꯡꯄꯣꯛꯄꯤ ꯗꯤꯁꯇ꯭ꯔꯤꯛꯀꯤ ꯁꯩꯀꯨꯜ PSꯇꯒꯤ ꯑꯋꯥꯡꯂꯣꯝꯗ ꯀꯤꯂꯣꯃꯤꯇꯔ 5ꯔꯣꯝꯗꯃꯨꯛ ꯂꯥꯞꯅ ꯂꯩꯔꯤꯕ ꯇꯦꯡꯀꯦꯟꯐꯥꯏ ꯈꯨꯜ ꯃꯅꯥꯛꯇ ꯅꯧꯅ ꯁꯥꯈꯤꯕ ꯌꯣꯠꯀꯤ ꯊꯣꯡ ꯑꯃꯗꯤ ꯉꯁꯤ ꯑꯌꯨꯛ ꯀꯨꯀꯤ ꯂꯥꯜꯍꯧꯕꯁꯤꯡꯅ ꯊꯨꯗꯦꯛꯂꯒ ꯇꯨꯔꯦꯟꯗ ꯊꯥꯊꯈ꯭ꯔꯦ ꯍꯥꯏꯔꯤ꯫ ꯊꯧꯗꯣꯛ ꯑꯁꯤ ꯉꯁꯤ ꯑꯌꯨꯛ ꯄꯨꯡ 11:30ꯔꯣꯝ ꯇꯥꯔꯛꯄꯗ ꯊꯣꯛꯈꯤꯕꯅꯤ꯫ ꯈꯨꯜ ꯑꯁꯤꯒꯤ ꯃꯅꯥꯛꯇ ꯆꯦꯟꯕ ꯏꯔꯤꯟ ꯇꯨꯔꯦꯟꯒꯤ ꯃꯔꯤꯟꯒꯤ ꯃꯊꯛꯇ ꯁꯥꯕ ꯌꯣꯠꯀꯤ ꯊꯣꯡ ꯑꯁꯤ ꯃꯌꯥꯏ ꯆꯕꯨꯛꯇ ꯊꯨꯗꯦꯛꯂꯒ ꯇꯨꯔꯦꯟꯗ ꯊꯥꯊꯈꯤꯕꯅꯤ ꯍꯥꯏꯔꯤ꯫ ꯊꯧꯗꯣꯛ ꯑꯁꯤꯕꯨ ꯁꯩꯀꯨꯜ, ꯇꯣꯡꯀꯦꯟꯐꯥꯏ ꯑꯃꯗꯤ ꯏꯀꯧꯒꯤ ꯈꯨꯟꯖꯥꯁꯤꯡꯅ ꯑꯀꯟꯕ ꯃꯑꯣꯡꯗ ꯌꯥꯅꯤꯡꯗꯕ ꯐꯣꯡꯗꯣꯔꯛꯈꯤ꯫ ꯊꯨꯗꯦꯛꯂꯕ ꯌꯣꯠꯀꯤ ꯊꯣꯡ ꯑꯁꯤꯒꯤ ꯃꯅꯥꯛꯃꯛꯇꯗ ꯁꯁꯄꯦꯟꯁꯟ ꯕ꯭ꯔꯤꯖ ꯑꯃ ꯂꯩꯔꯕꯁꯨ ꯀꯨꯏꯔꯛꯂꯕꯅ ꯊꯣꯡ ꯑꯣꯏꯕꯅꯤꯅ ꯒꯥꯔꯤ ꯆꯠꯊꯣꯛ ꯆꯠꯁꯤꯟ ꯃꯊꯛꯇ ꯃꯤ ꯐꯥꯎꯕ ꯂꯥꯟꯊꯣꯛ ꯂꯥꯟꯁꯤꯟ ꯇꯧꯕꯗ ꯈꯨꯗꯣꯡ ꯆꯥꯔꯛꯇꯕꯗꯒꯤ ꯌꯣꯠꯀꯤ ꯊꯣꯡ ꯑꯁꯤ ꯍꯟꯗꯛꯇ ꯁꯥꯈꯤꯕꯅꯤ ꯍꯥꯏꯔꯤ꯫ ꯑꯃꯔꯣꯝꯗ ꯉꯁꯤꯒꯤ ꯊꯧꯗꯣꯛ ꯑꯁꯤ ꯍꯧꯖꯤꯛ ꯂꯣꯛꯄ ꯌꯥꯔꯛꯂꯕ ꯄꯣꯄꯤ ꯄꯥꯝꯕꯤꯁꯤꯡ ꯌꯥꯟꯊꯠꯅꯕ ꯁ꯭ꯇꯦꯠ ꯑꯃꯗꯤ ꯁꯦꯟꯇ꯭ꯔꯦꯜ ꯐꯣꯔꯁꯁꯤꯡꯅ ꯈꯨꯠꯁꯝꯅꯗꯨꯅ ꯆꯪꯁꯤꯜꯂꯛꯀꯅꯤ ꯍꯥꯏꯕꯗꯒꯤ ꯊꯣꯡ ꯑꯁꯤꯃꯛ ꯊꯨꯗꯦꯛꯈꯤꯕ ꯑꯣꯏꯔꯝꯒꯅꯤ ꯊꯥꯖꯅꯔꯤ꯫ ꯊꯣꯡ ꯑꯁꯤ ꯂꯥꯟꯊꯣꯛꯄꯒ ꯅꯦꯄꯥꯂꯤ ꯈꯨꯜ ꯑꯃꯁꯨ ꯂꯩꯔꯤꯕꯒ ꯂꯣꯏꯅꯅ ꯊꯣꯡ ꯑꯁꯤ ꯂꯥꯟꯊꯣꯛꯂꯒ ꯆꯠꯄ ꯌꯥꯕ ꯆꯤꯡꯒꯤ ꯃꯐꯝ ꯈꯔꯗ ꯆꯥꯎꯔꯥꯛꯅ ꯑꯦꯀꯔ 45ꯔꯣꯝ ꯄꯥꯛ ꯆꯥꯎꯕ ꯃꯐꯝꯁꯤꯡꯗ ꯄꯣꯄꯤ ꯄꯥꯝꯕꯤꯁꯤꯡ ꯊꯥꯔꯤ ꯍꯥꯏꯕꯒꯤ ꯔꯤꯄꯣꯔꯠꯁꯨ ꯐꯪꯈꯤ꯫ ꯃꯔꯝ ꯑꯁꯤꯅ ꯄꯣꯄꯤ ꯄꯥꯝꯕꯤꯁꯤꯡ ꯑꯁꯤꯗꯒꯤ ꯃꯍꯩ ꯂꯣꯛꯇ꯭ꯔꯤꯉꯩꯗ ꯂꯩꯉꯥꯛꯀꯤ ꯃꯥꯏꯀꯩꯗꯒꯤ ꯁꯦꯀ꯭ꯌꯨꯔꯤꯇꯤ ꯐꯣꯔꯁꯁꯤꯡ ꯆꯪꯁꯤꯜꯂꯛꯇꯨꯅ ꯌꯥꯟꯊꯠꯇꯨꯅ ꯃꯥꯡꯍꯜꯂꯕ ꯌꯥꯏ ꯍꯥꯏꯕꯗꯒꯤ ꯊꯣꯡ ꯑꯁꯤ ꯊꯨꯗꯦꯛꯄ ꯑꯣꯏꯒꯅꯤ ꯍꯥꯏꯔꯤ꯫ ꯊꯧꯗꯣꯛ ꯑꯁꯤꯒꯤ ꯃꯇꯥꯡꯗ ꯁꯩꯀꯨꯜ ꯄꯨꯂꯤꯁꯅ ꯀꯦꯁ ꯑꯃ ꯂꯧꯈꯠꯈ꯭ꯔꯦ꯫ ꯑꯗꯨꯝ ꯑꯣꯏꯅꯃꯛ, ꯉꯁꯤ ꯅꯨꯃꯤꯗꯥꯡ ꯐꯥꯎꯕꯗ ꯊꯧꯗꯣꯛ ꯑꯁꯤꯗ ꯆꯦꯟꯅꯕ ꯃꯤꯑꯣꯏꯁꯤꯡ ꯐꯥꯕꯒꯤ ꯄꯥꯎ ꯐꯪꯕ ꯉꯝꯈꯤꯗꯦ꯫ ꯑꯗꯨꯒ ꯃꯊꯪꯒꯤ ꯑꯞꯗꯦꯠ ꯑꯁꯤꯅ ꯆꯍꯤ 80 ꯁꯨꯔꯕꯤ ꯅꯨꯄꯤ ꯑꯃ ꯍꯥꯠꯂꯒ ꯁꯅꯥ ꯊꯠꯈꯤꯕꯒꯤ ꯀꯦꯁꯇ ꯃꯁꯨ ꯅꯨꯄꯥ ꯐꯥꯔꯦ꯫ ꯍꯧꯈꯤꯕ ꯅꯤꯡꯊꯧꯀꯥꯕ ꯅꯨꯃꯤꯠꯀꯤ ꯅꯨꯡꯊꯤꯜꯗ ꯌꯥꯏꯔꯤꯄꯣꯛ PSꯀꯤ ꯃꯅꯨꯡ ꯆꯜꯂꯤꯕ ꯄꯦꯆꯤ ꯑꯋꯥꯡ ꯂꯩꯀꯥꯏꯗ ꯂꯩꯕꯤ ꯀꯩꯁꯥꯝ ꯔꯥꯙꯦ, ꯆꯍꯤ 80 ꯀꯧꯕꯤ ꯅꯨꯄꯤ ꯑꯃ ꯃꯉꯛꯇ ꯊꯥꯡꯅ ꯂꯦꯟꯗꯨꯅ ꯍꯥꯠꯂꯒ ꯃꯅꯥꯗ ꯌꯥꯟꯕ ꯁꯅꯥ ꯊꯠꯈꯤꯕ ꯊꯧꯗꯣꯛ ꯑꯗꯨꯗ ꯆꯦꯟꯅꯕꯅꯤ ꯍꯥꯏꯕ ꯅꯍꯥ ꯑꯃ ꯄꯨꯂꯤꯁꯅ ꯐꯥꯒꯠꯇꯨꯅ ꯋꯥꯍꯪ ꯄꯥꯎꯍꯪ ꯆꯠꯊꯕꯗ ꯅꯍꯥ ꯑꯗꯨ ꯂꯩꯈꯤꯗ꯭ꯔꯕꯤ ꯅꯨꯄꯤ ꯑꯁꯤꯒꯤ ꯃꯁꯨ ꯅꯨꯄꯥ ꯑꯣꯏꯔꯝꯂꯦ ꯍꯥꯏꯔꯤ꯫ ꯄꯨꯂꯤꯁꯀꯤ ꯄꯥꯎꯅ ꯍꯥꯏꯕꯗ ꯅꯍꯥ ꯑꯁꯤ ꯉꯁꯤ ꯅꯨꯃꯤꯗꯥꯡ ꯄꯨꯡ 7:30ꯔꯣꯝ ꯇꯥꯔꯛꯄꯗ ꯃꯁꯥꯒꯤ ꯃꯌꯨꯝꯗꯒꯤ ꯀꯦꯁ ꯑꯁꯤꯒ ꯃꯔꯤ ꯂꯩꯅꯅ ꯐꯥꯒꯠꯈꯤꯕꯅꯤ꯫ ꯃꯍꯥꯛꯀꯤ ꯃꯃꯤꯡ ꯇꯦꯟꯁꯨꯕꯝ ꯈꯝꯕꯇꯣꯟ, ꯆꯍꯤ 22, ꯑꯄꯣꯛꯄ ꯂꯩꯈꯤꯗ꯭ꯔꯕ ꯀꯦ ꯏꯅꯥꯎꯆꯥ ꯀꯧꯏ꯫ ꯌꯥꯏꯔꯤꯄꯣꯛ ꯄꯣꯏꯔꯧ ꯈꯣꯡꯖꯤꯟꯗꯒꯤꯅꯤ ꯍꯥꯏꯔꯤ꯫ ꯄꯨꯂꯤꯁꯅ ꯃꯍꯥꯛꯄꯨ ꯊꯧꯗꯣꯛ ꯑꯁꯤꯗ ꯇꯁꯦꯡꯅꯕ ꯆꯦꯟꯅꯕ ꯃꯤꯑꯣꯏ ꯑꯣꯏꯕ꯭ꯔꯥ ꯅꯠꯇ꯭ꯔꯒꯅ ꯑꯣꯏꯗꯕ꯭ꯔꯥ ꯈꯪꯗꯣꯛꯅꯕ ꯋꯥꯍꯪ ꯄꯥꯎꯍꯪ ꯆꯠꯊꯔꯤ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯀꯨꯀꯤ ꯃꯤꯂꯤꯇꯦꯟꯠꯁꯤꯡꯅ ꯃꯤꯇꯩ ꯃꯆꯥꯁꯤꯡ ꯍꯥꯠꯄ ꯂꯦꯞꯇ꯭ꯔꯤ, ꯁꯤꯡ ꯆꯟꯕ ꯆꯠꯈꯤꯕ ꯃꯤꯑꯣꯏ ꯃꯔꯤꯒꯤ ꯃꯅꯨꯡꯗ ꯑꯍꯨꯝ ꯁꯤꯅ ꯐꯪꯂꯦ꯫ ꯉꯔꯥꯡ ꯑꯌꯨꯛ ꯄꯨꯡ 11ꯔꯣꯝ ꯇꯥꯔꯛꯄꯗ ꯕꯤꯁꯅꯨꯄꯨꯔ ꯗꯤꯁꯇ꯭ꯔꯤꯛꯀꯤ ꯀꯨꯝꯕꯤ PSꯅ ꯀꯣꯟꯕ ꯋꯥꯉꯨ ꯇꯦꯔꯥꯈꯣꯡ ꯑꯀꯥꯁꯣꯏꯗꯒꯤ ꯃꯄꯥ ꯃꯆꯥ ꯌꯥꯎꯅ ꯋꯥꯉꯨ ꯁꯥꯄꯜ ꯃꯅꯤꯡ ꯃꯩꯆꯥꯛꯄꯤ ꯆꯤꯡꯗ ꯁꯤꯡ ꯆꯟꯕ ꯆꯠꯈꯤꯕꯗꯒꯤ ꯍꯜꯂꯛꯈꯤꯗꯕ ꯊꯧꯗꯣꯛꯀꯤ ꯃꯇꯨꯡꯗ ꯉꯔꯥꯡ ꯅꯨꯃꯤꯗꯥꯡ ꯑꯊꯦꯡꯕ ꯃꯤꯑꯣꯏ ꯃꯔꯤ ꯑꯁꯤꯒꯤ ꯃꯅꯨꯡꯗꯒꯤ ꯑꯅꯤꯒꯤ ꯑꯁꯤꯕ ꯍꯛꯆꯥꯡꯁꯤꯡꯒꯤ ꯐꯣꯇꯣꯁꯤꯡ ꯁꯣꯁꯤꯌꯦꯜ ꯃꯤꯗꯤꯌꯥꯗ ꯊꯥꯗꯣꯔꯛꯈ꯭ꯔꯕ ꯃꯇꯨꯡ ꯉꯁꯤ ꯑꯌꯨꯛ ꯃꯈꯣꯏꯒꯤ ꯃꯔꯤꯒꯤ ꯈꯣꯡꯒꯨꯜ ꯂꯤꯔꯨꯕꯗ ꯃꯤꯑꯣꯏ ꯑꯍꯨꯝꯒꯤ ꯅꯣꯡꯃꯩꯅ ꯀꯥꯞꯇꯨꯅ ꯍꯥꯠꯂꯕ ꯍꯛꯆꯥꯡꯁꯤꯡ ꯐꯪꯕ ꯉꯝꯈ꯭ꯔꯦ꯫ ꯑꯗꯨꯕꯨ ꯃꯈꯣꯏ ꯑꯍꯨꯝꯒ ꯆꯠꯃꯤꯟꯅꯈꯤꯕ ꯃꯤꯑꯣꯏ ꯑꯃꯒꯤ ꯍꯛꯆꯥꯡꯗꯤ ꯉꯁꯤ ꯅꯨꯃꯤꯗꯥꯡ ꯑꯊꯦꯡꯕ ꯐꯥꯎꯕ ꯐꯪꯕ ꯉꯝꯗ꯭ꯔꯤ꯫ ꯊꯧꯗꯣꯛ ꯑꯁꯤꯒꯤ ꯃꯇꯥꯡꯗ ꯄꯨꯂꯤꯁꯇꯒꯤ ꯐꯪꯕ ꯄꯥꯎꯅ ꯍꯥꯏ, ꯉꯁꯤ ꯑꯌꯨꯛ ꯄꯨꯡ 10:30ꯔꯣꯝ ꯇꯥꯔꯛꯄꯗ ꯃꯈꯣꯏ ꯃꯔꯤꯅ ꯁꯤꯡ ꯆꯟꯅꯕ ꯆꯠꯈꯤꯕ ꯃꯐꯝ ꯑꯗꯨꯒꯤ ꯆꯤꯡꯒꯤ ꯁꯔꯨꯛꯇꯒꯤ ꯍꯛꯆꯥꯡ ꯑꯍꯨꯝ ꯐꯪꯕ ꯉꯝꯈꯤ꯫ ꯃꯈꯣꯏꯁꯤꯡ ꯑꯗꯨꯗꯤ ꯊꯧꯗꯥꯝ ꯏꯕꯣꯝꯆꯥ, ꯆꯍꯤ 53, ꯑꯄꯣꯛꯄ ꯂꯩꯈꯤꯗ꯭ꯔꯕ ꯇꯤ.ꯑꯩꯆ. ꯄꯥꯡꯒꯣꯏ, ꯃꯍꯥꯛꯀꯤ ꯃꯆꯥꯅꯨꯄꯥ ꯑꯅꯟ, ꯆꯍꯤ 27, ꯑꯃꯁꯨꯡ ꯑꯣꯏꯅꯥꯝ ꯔꯣꯅꯦꯟ, ꯆꯍꯤ 35, ꯑꯄꯣꯛꯄ ꯑꯣ. ꯄꯤꯁꯛꯅꯤ꯫ ꯃꯈꯣꯏ ꯑꯍꯨꯝꯃꯛ ꯋꯥꯉꯨ ꯇꯦꯔꯥꯈꯣꯡ ꯑꯀꯥꯁꯣꯏ ꯋꯥꯔꯗ ꯅꯝꯕꯔ 7ꯗꯒꯤꯅꯤ꯫ ꯑꯗꯨꯒ ꯃꯈꯣꯏ ꯑꯍꯨꯝꯒ ꯄꯨꯟꯅ ꯆꯠꯃꯤꯟꯅꯈꯤꯕꯗꯒꯤ ꯃꯐꯝ ꯈꯪꯗ꯭ꯔꯤꯕ ꯃꯤꯑꯣꯏ ꯑꯗꯨꯒꯤ ꯃꯃꯤꯡꯅ ꯑꯍꯟꯊꯦꯝ ꯗꯥꯔꯥ, ꯆꯍꯤ 56, ꯑꯄꯣꯛꯄ ꯂꯩꯈꯤꯗ꯭ꯔꯕ ꯑꯦ. ꯑꯄꯤꯛꯆꯥꯎ ꯀꯧꯏ ꯍꯥꯏꯔꯤ꯫ ꯃꯈꯣꯏ ꯑꯍꯨꯝꯒꯤ ꯍꯛꯆꯥꯡꯁꯤꯡ ꯑꯗꯨ ꯉꯁꯤ ꯑꯌꯨꯛ ꯄꯨꯂꯤꯁꯅ ꯈꯨꯜ ꯉꯥꯛꯄꯁꯤꯡ ꯑꯃꯁꯨꯡ ꯃꯤꯌꯥꯝꯒ ꯈꯨꯠꯁꯝꯅꯗꯨꯅ ꯃꯈꯣꯏꯒꯤ ꯈꯣꯡꯒꯨꯜ ꯂꯤꯔꯨꯕꯗ ꯁꯤꯡ ꯆꯟꯐꯝ ꯑꯦꯔꯤꯌꯥꯒꯤ ꯇꯣꯉꯥꯟ ꯇꯣꯉꯥꯟꯕ ꯃꯐꯝ ꯑꯍꯨꯝꯗꯒꯤ ꯐꯪꯕ ꯉꯝꯈꯤꯕꯅꯤ ꯍꯥꯏꯔꯤ꯫ ꯊꯧꯗꯣꯛ ꯑꯁꯤꯒꯤ ꯃꯇꯥꯡꯗ ꯀꯨꯝꯕꯤ ꯄꯨꯂꯤꯁꯅ ꯀꯦꯁ ꯑꯃ ꯂꯧꯈꯠꯈꯤꯕꯒ ꯂꯣꯏꯅꯅ ꯂꯩꯈꯤꯗ꯭ꯔꯕ ꯃꯈꯣꯏ ꯑꯍꯨꯝꯒꯤ ꯍꯛꯆꯥꯡꯁꯤꯡ ꯔꯤꯝꯁꯀꯤ ꯃꯣꯔꯒꯇ ꯄꯨꯈꯠꯂꯛꯇꯨꯅ ꯊꯝꯈ꯭ꯔꯦ꯫ ꯑꯗꯨꯒ ꯂꯩꯈꯤꯗ꯭ꯔꯕꯁꯤꯡꯅ ꯇꯣꯡꯈꯤꯕ ꯁꯥꯏꯀꯜꯁꯤꯡ, ꯁꯤꯡ ꯆꯟꯕꯒꯤ ꯊꯥꯡ ꯌꯥꯎꯅ ꯃꯈꯣꯏ ꯑꯍꯨꯝꯕꯨ ꯅꯣꯡꯃꯩꯅ ꯀꯥꯞꯇꯨꯅ ꯍꯥꯠꯈꯤꯕꯒꯤ ꯅꯣꯡꯃꯩ ꯃꯔꯨꯒꯤ ꯑꯦꯝꯇꯤ ꯀꯦꯁ ꯈꯔꯁꯨ ꯃꯈꯣꯏꯒꯤ ꯍꯛꯆꯥꯡꯁꯤꯡ ꯂꯩꯔꯝꯕ ꯃꯐꯝꯁꯤꯡꯗꯒꯤ ꯄꯨꯂꯤꯁꯅ ꯔꯤꯀꯣꯚꯔ ꯇꯧꯈꯤ꯫ ꯋꯥꯉꯨ ꯃꯅꯤꯡ ꯁꯥꯕꯜꯗꯒꯤ ꯄꯨꯈ꯭ꯔꯝꯕꯝ ꯅꯤꯡꯊꯦꯝꯆꯟꯗ꯭ꯔ ꯀꯧꯕ ꯃꯤꯑꯣꯏ ꯑꯃꯗꯤ ꯉꯔꯥꯡ ꯃꯤꯇꯩꯁꯤꯡꯅ ꯈꯨꯟꯗꯥꯔꯤꯕ ꯍꯧꯇꯥꯛ ꯇꯝꯐꯥ ꯈꯨꯅꯧꯗ ꯀꯨꯀꯤ ꯃꯤꯂꯤꯇꯦꯟꯠꯁꯤꯡꯅ ꯅꯣꯡꯃꯩ ꯀꯥꯞꯁꯤꯜꯂꯛꯇ꯭ꯔꯤꯉꯩꯒꯤ ꯃꯥꯡꯑꯣꯏꯅꯅ ꯁꯤꯡ ꯆꯟꯕ ꯆꯠꯈꯤꯕ ꯆꯤꯡꯊꯛ ꯑꯗꯨꯒꯤ ꯃꯍꯥ ꯔꯦꯖꯤꯃꯦꯟꯠ ꯆꯠꯈꯤꯅꯕ ꯍꯥꯏꯔꯛꯄꯗꯒꯤ ꯃꯍꯥꯛꯇꯤ ꯃꯌꯨꯝꯗ ꯑꯗꯨꯃꯛ ꯍꯜꯂꯛꯈꯤ꯫ ꯃꯍꯥꯛꯅ ꯃꯌꯨꯝ ꯌꯧꯕꯒ ꯏꯀꯥꯟ ꯀꯥꯟꯅꯗꯅ ꯅꯣꯡꯃꯩ ꯀꯥꯞꯄꯒꯤ ꯃꯈꯣꯜꯁꯤꯡ ꯇꯥꯈꯤ ꯍꯥꯏꯔꯤ꯫ ꯑꯃꯔꯣꯝꯗ ꯉꯁꯤ ꯅꯨꯃꯤꯗꯥꯡ ꯐꯥꯎꯕꯗ ꯃꯐꯝ ꯈꯪꯗ꯭ꯔꯤꯕ ꯑꯍꯟꯊꯦꯝ ꯗꯥꯔꯥꯒꯤ ꯃꯆꯥꯅꯨꯄꯥ ꯁꯥꯟꯇ ꯀꯨꯃꯥꯔꯅ ꯐꯣꯡꯗꯣꯔꯛꯄꯗ ꯃꯍꯥꯛꯀꯤ ꯑꯄꯣꯛꯄ ꯃꯄꯥꯕꯨ ꯃꯔꯤ ꯂꯩꯅꯕꯁꯤꯡꯅ ꯁꯤꯔꯕꯁꯨ ꯆꯪꯂꯕꯁꯨ ꯏꯃꯨꯡ ꯃꯅꯨꯡꯒꯤ ꯃꯤꯑꯣꯏꯁꯤꯡꯗ ꯁꯤꯟꯅꯕꯤꯌꯨ ꯍꯥꯏꯈꯤ꯫ ꯊꯧꯗꯣꯛ ꯑꯁꯤꯒꯤ ꯃꯇꯥꯡꯗ ꯉꯁꯤ ꯀꯨꯝꯕꯤ ꯁꯒꯥꯡ ꯑꯃꯗꯤ ꯑꯀꯣꯏꯕꯗ ꯂꯩꯔꯤꯕ ꯈꯨꯜꯁꯤꯡꯒꯤ ꯃꯤꯌꯥꯝꯅ ꯈꯣꯏꯁꯥꯎꯅꯕꯒ ꯂꯣꯏꯅꯅ ꯑꯀꯟꯕ ꯈꯣꯡꯖꯪ ꯆꯪꯁꯤꯟꯈꯤ꯫ ꯀꯨꯝꯕꯤ ꯀꯩꯊꯦꯜ ꯀꯥꯅꯈꯤꯗꯦ, ꯗꯨꯀꯥꯟꯁꯤꯡ ꯊꯣꯡ ꯂꯣꯟꯅꯈꯤ, ꯄꯦꯁꯦꯟꯖꯔ ꯄꯨꯕ ꯒꯥꯔꯤꯁꯤꯡꯁꯨ ꯆꯦꯟꯈꯤꯗꯦ꯫ ꯈꯨꯜꯁꯤꯡ ꯑꯁꯤꯒꯤ ꯃꯩꯔꯥ ꯄꯥꯏꯕꯤꯁꯤꯡ ꯑꯃꯁꯨꯡ ꯃꯤꯌꯥꯝꯅ ꯃꯍꯥ ꯔꯦꯖꯤꯃꯦꯟꯠ ꯈꯨꯟꯖꯥꯁꯤꯡ ꯉꯥꯛ ꯁꯦꯟꯕꯤꯗꯨꯅ ꯃꯇꯧ ꯀꯔꯝꯅ ꯊꯣꯛꯍꯟꯈꯤꯕꯅꯣ? ꯀꯨꯀꯤ ꯃꯤꯂꯤꯇꯦꯟꯠꯁꯤꯡꯒ ꯑꯥꯔꯃꯤ ꯄꯥꯔꯁꯣꯅꯦꯜꯁꯤꯡ ꯑꯁꯤꯒ ꯈꯨꯠꯁꯝꯅꯔꯒ ꯆꯠꯊꯈꯤꯕ ꯃꯤꯍꯥꯠ ꯃꯤꯄꯨꯟꯒꯤ ꯊꯧꯑꯣꯡ ꯑꯣꯏꯔꯝꯒꯅꯤ ꯍꯥꯏꯕꯒꯤ ꯆꯤꯡꯅꯕꯁꯨ ꯐꯣꯡꯗꯣꯛꯈꯤ꯫ ꯈꯨꯟꯖꯥꯁꯤꯡꯅ ꯃꯈꯣꯏꯒꯤ ꯄꯨꯟꯁꯤ ꯉꯥꯛ ꯁꯦꯟꯕꯤꯕ ꯉꯝꯗ꯭ꯔꯕꯗꯤ ꯃꯐꯝ ꯑꯁꯤꯗ ꯑꯥꯔꯃꯤ ꯄꯥꯔꯁꯣꯅꯦꯜꯁꯤꯡ ꯑꯁꯤ ꯂꯩꯕꯤꯔꯒꯅꯨ ꯍꯥꯏꯅꯁꯨ ꯑꯀꯟꯕ ꯄ꯭ꯔꯣꯇꯦꯁ ꯇꯧꯈꯤ꯫ ꯅꯨꯃꯤꯗꯥꯡ ꯋꯥꯏꯔꯝꯗ ꯃꯐꯝ ꯑꯁꯤꯗ ꯂꯩꯉꯥꯛꯀꯤ ꯃꯥꯏꯀꯩꯗꯒꯤ IRBꯒꯤ ꯄꯥꯔꯁꯣꯅꯦꯜꯁꯤꯡ ꯗꯤꯄ꯭ꯂꯣꯏ ꯇꯧꯔꯛꯈ꯭ꯔꯦ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯃꯅꯤꯄꯨꯔꯗ ꯏꯔꯥꯡ ꯂꯥꯛꯁꯤꯟꯅꯕ ꯑꯈꯟꯅꯕ ꯏꯂꯦꯛꯇ꯭ꯔꯣꯅꯤꯛ ꯋꯥꯔꯐꯦꯌꯔ ꯁꯤꯁꯇꯦꯝ ꯁꯤꯖꯤꯟꯅꯔꯤ꯫ ꯃꯅꯤꯄꯨꯔ ꯌꯥꯎꯅ ꯑꯋꯥꯡ ꯅꯣꯡꯄꯣꯛꯀꯤ ꯕꯣꯔꯗꯔ ꯑꯦꯔꯤꯌꯥꯁꯤꯡ ꯇꯪ ꯇꯥꯕ ꯐꯤꯕꯝ ꯑꯃ ꯂꯥꯛꯍꯟꯕ ꯉꯝꯂꯦ, ꯑꯗꯨꯕꯨ ꯌꯥꯝꯅ ꯁꯦꯟꯁꯤꯇꯤꯚ ꯑꯣꯏꯔꯤ꯫ ꯃꯅꯤꯄꯨꯔꯗ ꯏꯔꯥꯡ ꯂꯥꯛꯁꯤꯟꯅꯕ ꯑꯈꯟꯅꯕ ꯁꯦꯀ꯭ꯌꯨꯔꯤꯇꯤ ꯀꯂꯝ 135 ꯗꯤꯄ꯭ꯂꯣꯏ ꯇꯧꯅꯕ ꯈꯪꯍꯟꯈ꯭ꯔꯦ꯫ ꯏꯔꯥꯡ ꯂꯥꯛꯁꯤꯟꯅꯕ ꯍꯣꯠꯅꯕꯗ ꯑꯈꯟꯅꯕ ꯏꯂꯦꯛꯇ꯭ꯔꯣꯅꯤꯛ ꯋꯥꯔꯐꯦꯌꯔ ꯁꯤꯁꯇꯦꯝꯁꯨ ꯁꯤꯖꯤꯟꯅꯔꯤ ꯍꯥꯏꯅ ꯊꯥ ꯑꯁꯤꯒꯤ 15ꯗ ꯄꯥꯡꯊꯣꯛꯀꯗꯕ ꯑꯥꯔꯃꯤ ꯗꯦꯒꯤ ꯃꯥꯡꯑꯣꯏꯅꯅ ꯄꯥꯡꯊꯣꯛꯈꯤꯕ ꯑꯦꯅꯨꯋꯦꯜ ꯄ꯭ꯔꯦꯁ ꯀꯟꯐꯔꯦꯟꯁꯇ chief of army staff general Manoj ꯄꯥꯟꯗꯦꯅ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏꯈꯤꯕꯗ, ꯃꯅꯤꯄꯨꯔꯗ ꯊꯣꯛꯂꯤꯕ ꯏꯔꯥꯡ ꯑꯁꯤꯒꯤ ꯋꯥꯔꯣꯏꯁꯤꯟ ꯑꯃ ꯄꯨꯔꯛꯅꯕ ꯅꯥꯀꯜ ꯑꯅꯤꯒꯤ ꯃꯔꯛꯇ ꯋꯥꯔꯤ ꯁꯥꯅꯕꯒꯤ ꯊꯕꯛ ꯆꯠꯊꯔꯤ, ꯂꯣꯏꯅꯅ ꯏꯁꯨ ꯑꯁꯤ ꯍꯟꯊꯅꯕ ꯍꯣꯠꯅꯔꯤ꯫ State government, army, Assam rifles ꯑꯃꯁꯨꯡ ꯑꯇꯣꯞꯄ ꯑꯣꯐꯤꯁꯤꯌꯦꯜꯁꯤꯡꯒꯤ ꯑꯄꯨꯟꯕ ꯀꯝꯕꯥꯏꯟ ꯐꯣꯔꯁꯅ ꯃꯅꯤꯄꯨꯔꯗ ꯍꯧꯖꯤꯛ ꯐꯥꯎꯕ ꯃꯄꯨꯡ ꯐꯥꯅ ꯏꯔꯥꯡ ꯂꯥꯛꯁꯤꯟꯕ ꯉꯝꯂꯦ ꯍꯥꯏꯅ ꯃꯍꯥꯛꯅ ꯐꯣꯡꯗꯣꯛꯈꯤ꯫ ꯄ꯭ꯔꯣꯚꯤꯖꯟꯒꯤ ꯁꯔꯨꯛ ꯑꯃ ꯑꯣꯏꯅ ꯑꯥꯔꯃꯤꯅ ꯑꯅꯧꯕ ꯇꯦꯛꯅꯣꯂꯣꯖꯤ ꯍꯥꯞꯆꯤꯟꯕꯒ ꯂꯣꯏꯅꯅ ꯑꯈꯟꯅꯕ ꯏꯂꯦꯛꯇ꯭ꯔꯣꯅꯤꯛ ꯋꯥꯔꯐꯦꯌꯔꯁꯤꯡ ꯁꯤꯖꯤꯟꯅꯔꯤ꯫ ꯑꯥꯔꯇꯤꯂꯔꯤ ꯌꯨꯅꯤꯠ ꯅꯧꯅ ꯍꯥꯞꯆꯤꯟꯕꯒ ꯂꯣꯏꯅꯅ ꯏꯂꯦꯛꯇ꯭ꯔꯣꯅꯤꯛ ꯋꯥꯔꯐꯦꯌꯔ ꯑꯃꯁꯨꯡ ꯏꯂꯦꯛꯇ꯭ꯔꯣꯅꯤꯛ ꯏꯟꯇꯦꯂꯤꯖꯦꯟꯁ ꯌꯨꯅꯤꯠꯁꯤꯡꯁꯨ ꯅꯧꯅ ꯍꯥꯞꯆꯤꯜꯂꯦ꯫ ꯃꯅꯤꯄꯨꯔꯗ ꯍꯧꯖꯤꯛ ꯑꯣꯏꯔꯤꯕ ꯐꯤꯕꯝ ꯑꯁꯤꯒ ꯃꯔꯤ ꯂꯩꯅꯅ ꯑꯥꯔꯃꯤ ꯆꯤꯐ ꯑꯁꯤꯅ ꯃꯈꯥ ꯇꯥꯅ ꯍꯥꯏꯈꯤꯕꯗ, ꯏꯔꯥꯡ ꯃꯅꯨꯡꯗ ꯏꯟꯗꯤꯌꯟ ꯑꯥꯔꯃꯤ ꯑꯃꯁꯨꯡ ꯑꯁꯥꯝ ꯔꯥꯏꯐꯜꯁꯀꯤ ꯇ꯭ꯔꯨꯞꯁꯤꯡꯅ ꯑꯉꯝꯕ ꯊꯥꯛꯇ ꯏꯔꯥꯡ ꯑꯁꯤ ꯂꯥꯛꯁꯤꯟꯅꯕ ꯍꯣꯠꯅꯔꯤ꯫ ꯑꯥꯔꯃꯤꯗ ꯀꯨꯀꯤ ꯑꯃꯁꯨꯡ ꯃꯩꯇꯩ ꯀꯥꯡꯂꯨꯞ ꯑꯅꯤꯒꯤ ꯃꯤꯑꯣꯏꯁꯤꯡ ꯌꯥꯎꯕꯅ ꯏꯔꯥꯡꯅ ꯁꯣꯛꯍꯜꯂꯕ ꯃꯅꯤꯄꯨꯔꯗ ꯇ꯭ꯔꯨꯞꯁꯤꯡ ꯗꯤꯄ꯭ꯂꯣꯏ ꯇꯧꯕꯗ ꯑꯊꯤꯡꯕ ꯀꯌꯥ ꯊꯝꯗꯨꯅ ꯀꯥꯡꯂꯨꯞ ꯑꯅꯤꯒꯤ ꯃꯤꯑꯣꯏꯁꯤꯡ ꯅꯨꯡꯁꯤ ꯆꯥꯟꯅꯅ ꯂꯩꯃꯤꯟꯅꯅꯕ ꯑꯉꯝꯕ ꯊꯥꯛꯇ ꯍꯣꯠꯅꯩ꯫ ꯁ꯭ꯇꯦꯠ ꯑꯦꯗꯃꯤꯅꯤꯁꯇ꯭ꯔꯦꯇꯤꯚꯀ ꯄꯥꯎ ꯐꯥꯎꯅꯗꯨꯅ ꯃꯇꯝ ꯃꯇꯝꯒꯤ ꯃꯇꯨꯡ ꯏꯟꯅ ꯏꯔꯥꯡ ꯂꯥꯛꯁꯤꯟꯅꯕ ꯍꯣꯠꯅꯔꯤ꯫ ꯌꯥꯔꯤꯕ ꯃꯈꯩ ꯏꯔꯥꯡ ꯂꯥꯛꯁꯤꯟꯅꯕ ꯍꯣꯠꯅꯕꯗ ꯁꯤꯚꯤꯂꯤꯌꯟꯁꯤꯡ ꯁꯣꯛꯍꯟꯗꯅꯕ ꯍꯣꯠꯅꯩ꯫ ꯀꯥꯡꯂꯨꯞꯀꯤ ꯏꯔꯥꯡ ꯑꯁꯤꯒ ꯃꯔꯤ ꯂꯩꯅꯅ ꯇꯣꯉꯥꯟ ꯇꯣꯉꯥꯟꯕ ꯄꯨꯂꯤꯁ ꯁ꯭ꯇꯦꯁꯟꯁꯤꯡꯗꯒꯤ ꯂꯥꯛꯈꯤꯕ ꯈꯨꯠꯂꯥꯏꯁꯤꯡ ꯑꯌꯥꯝꯕ ꯔꯤꯀꯣꯚꯔ ꯇꯧꯔꯦ꯫ ꯔꯤꯀꯣꯚꯔ ꯇꯧꯗꯨꯅ ꯂꯩꯔꯤꯕ ꯈꯨꯠꯂꯥꯏ ꯑꯗꯨ ꯆꯥꯗ 30ꯔꯣꯝꯇ ꯉꯥꯏꯔꯦ꯫ ꯏꯔꯥꯡꯅ ꯁꯣꯛꯍꯜꯂꯕ ꯃꯅꯤꯄꯨꯔꯗ ꯆꯥꯎꯔꯥꯛꯅ ꯄꯔꯁꯅꯦꯜ 100 100 ꯂꯩꯕ ꯑꯈꯟꯅꯕ ꯐꯣꯔꯁꯀꯤ ꯀꯂꯝ 135 ꯗꯤꯄ꯭ꯂꯣꯏ ꯇꯧꯈ꯭ꯔꯦ꯫ ꯍꯥꯏꯔꯤꯕ ꯀꯂꯝꯁꯤꯡ ꯑꯁꯤꯅ ꯁꯦꯟꯁꯤꯇꯤꯚ ꯑꯣꯏꯕ ꯑꯃꯁꯨꯡ ꯅꯣꯡꯃꯩ ꯌꯥꯝꯅ ꯇꯣꯏꯅ ꯀꯥꯞꯅꯔꯤꯕ ꯖꯒꯥꯁꯤꯡ ꯆꯪꯁꯤꯟꯗꯨꯅ ꯏꯔꯥꯡ ꯂꯥꯛꯁꯤꯟꯅꯕ ꯍꯣꯠꯅꯔꯤ꯫ ꯕꯣꯔꯗꯔ ꯑꯦꯔꯤꯌꯥ ꯃꯄꯨꯡ ꯐꯥꯅ ꯉꯥꯛ ꯁꯦꯟꯅꯕ ꯑꯀꯟꯕ ꯊꯕꯛ ꯄꯥꯏꯈꯠꯂꯤ꯫ ꯃꯍꯥꯛꯀꯤ ꯂꯨꯆꯤꯡ ꯃꯈꯥꯗ ꯑꯥꯔꯃꯤ ꯑꯃꯁꯨꯡ ꯑꯁꯥꯝ ꯔꯥꯏꯐꯜꯁꯀꯤ ꯇ꯭ꯔꯨꯞꯁꯤꯡꯗ ꯏꯔꯥꯡꯅ ꯆꯩꯊꯦꯡ ꯅꯪꯂꯤꯕ ꯁꯤꯚꯤꯂꯤꯌꯟ 30,000